BTL Films Productionꯒꯤ ꯑꯅꯤꯁꯨꯕ episode ꯂꯩꯅꯥꯅ ꯀꯟꯕ꯭ꯔꯥ ꯆꯩꯅꯥꯅ ꯀꯟꯕ꯭ꯔꯥ ꯄꯨꯗꯨꯅ ꯂꯥꯛꯆꯔꯦ ꯋꯥꯔꯤ ꯑꯁꯤ ꯀꯅꯥꯒꯨꯝꯕ ꯍꯤꯡꯂꯤꯕ ꯅꯠꯇ꯭ꯔꯒ ꯁꯤꯈ꯭ꯔꯕ ꯀꯅꯥꯃꯠꯇꯒ ꯃꯔꯤ ꯂꯩꯅꯖꯗꯦ ꯔꯥꯏꯇꯔꯒꯤ ꯋꯥꯈꯜꯂꯣꯟ ꯁꯥꯒꯠꯆꯗꯨꯅ ꯃꯤꯌꯥꯝꯒꯤꯗꯃꯛ ꯅꯨꯡꯉꯥꯏꯅꯕ ꯍꯥꯏꯗꯨꯅ ꯏꯖꯔꯛꯄꯅꯤ ꯋꯥꯔꯤ ꯑꯁꯤ ꯂꯤꯖꯔꯛꯄ ꯃꯇꯝꯗ ꯁꯣꯏꯈꯤ ꯂꯥꯟꯈꯤꯕ ꯌꯥꯎꯔꯕꯁꯨ ꯂꯧꯖꯔꯤꯕ ꯅꯦꯔꯦꯇꯔꯅꯤ ꯈꯟꯗꯨꯅ ꯉꯥꯛꯄꯤꯅꯕ ꯍꯥꯏꯖꯔꯤ ꯃꯌꯥꯝ ꯋꯥꯔꯤꯔꯣꯝꯗ ꯄꯨꯛꯅꯤꯡ ꯆꯤꯡꯁꯤꯟꯖꯔꯤ ꯔꯤꯅꯥꯅ ꯂꯩꯅꯥꯗ ꯌꯦꯡꯂꯒ ꯍꯥꯏꯔꯛꯏ ꯔꯤꯅꯥꯅ ꯂꯣꯏꯗ꯭ꯔꯤꯕꯣ ꯆꯠꯂꯁꯦ ꯂꯩꯅꯥꯅ ꯂꯣꯏꯔꯦ ꯉꯁꯥꯏ ꯇꯦꯁ ꯇꯧꯕꯅꯦ ꯑꯗꯨꯒꯤ ꯆꯦ ꯈꯣꯠꯂꯝꯃꯤꯅꯤ ꯔꯤꯅꯥꯅ ꯂꯣꯏꯅꯤ ꯈꯣꯠꯂꯤꯗꯨꯕꯨ ꯂꯩꯅꯥꯅ ꯂꯣꯏꯔꯦ ꯃꯔꯤꯈꯛ ꯉꯥꯏꯔꯦ ꯌꯨꯝꯗ ꯄꯨꯔꯔꯣꯏ ꯇꯧꯕꯅꯤ ꯔꯤꯅꯥꯅ ꯅꯆꯥꯅꯨꯄꯤꯅ ꯊꯣꯡꯒꯥꯜꯗ ꯉꯥꯏꯔꯝꯃꯅꯤꯗ ꯂꯩꯅꯥꯅ ꯍꯣꯏꯅꯦ ꯀꯥꯎꯏ ꯆꯠꯂꯁꯤ ꯑꯋꯥꯠꯄꯁꯦ ꯌꯨꯝꯗ ꯄꯨꯔꯒꯦ ꯔꯤꯅꯥꯅ ꯂꯥꯛꯑꯣ ꯑꯗꯨꯗꯤ ꯂꯩꯅꯥꯅ ꯏꯕꯥꯅꯤ ꯗꯤꯄꯥꯔꯠꯃꯦꯟꯇꯦꯜ ꯁ꯭ꯇꯣꯔ ꯑꯃꯗ ꯆꯪꯉꯨꯁꯤꯀꯣ ꯔꯤꯅꯥꯅ ꯀꯩꯗꯧꯕ ꯀꯩ ꯂꯩꯒꯦ ꯍꯥꯏꯅꯣ ꯂꯩꯅꯥꯅ ꯏꯆꯥꯅꯨꯄꯤꯒꯤ ꯋꯥꯇꯔ ꯕꯣꯇꯜꯗꯣ ꯉꯔꯥꯡ ꯁꯣꯏꯗꯅ ꯀꯥꯏꯈ꯭ꯔꯦ ꯑꯗꯨꯒꯤ ꯑꯃꯠꯇ ꯂꯩꯕꯤꯒꯦ ꯇꯧꯕꯅꯤꯗ ꯔꯤꯅꯥꯅ ꯅꯪꯕꯨ ꯄꯩꯁꯥ ꯌꯥꯎꯔꯤꯕ꯭ꯔꯥꯅꯦ ꯑꯗꯨꯃꯗꯤ ꯑꯩ ꯂꯩꯕꯤꯔꯒꯦ ꯂꯩꯅꯥꯅ ꯈꯨꯠꯇꯕꯨꯗꯤ ꯌꯥꯎꯗ꯭ꯔꯦ ꯖꯤꯄꯦꯗꯗꯤ ꯈꯤꯇꯪ ꯌꯥꯎꯔꯤꯕꯅꯤ ꯑꯩ ꯑꯗꯨꯝ ꯂꯩꯒꯦ ꯌꯥꯅꯤꯗ ꯔꯤꯅꯥꯅ ꯀꯩꯅꯣ ꯑꯩꯒꯤꯁꯨ ꯏꯆꯥꯅꯤ ꯇꯩ ꯉꯝꯗ꯭ꯔꯁꯨ ꯑꯗꯨ ꯐꯥꯎꯕꯗꯤ ꯉꯝꯅꯤ ꯂꯩꯅꯥꯅ ꯍꯣꯏꯁꯦ ꯂꯥꯛꯑꯣ ꯆꯠꯂꯁꯤ ꯍꯥꯏꯗꯨꯅ ꯊꯣꯛꯃꯤꯟꯅꯔꯛꯏ ꯄ꯭ꯔꯤꯟꯁꯤꯄꯥꯜꯗꯨ ꯊꯦꯡꯅꯕꯗꯨꯗ ꯔꯤꯅꯥꯅ ꯁꯥꯔ ꯆꯠꯂꯨꯈꯤꯒꯦ ꯍꯥꯏꯔꯗꯨꯅ ꯄ꯭ꯔꯤꯟꯁꯤꯄꯥꯜ ꯑꯣꯏꯔꯤꯕ ꯄꯨꯔꯦꯝꯕꯅ ꯍꯣꯏ ꯆꯠꯂꯣ ꯅꯕꯥꯅꯤꯕꯨ ꯒꯥꯔꯤ ꯌꯥꯎꯔꯛꯄ꯭ꯔꯣ ꯔꯤꯅꯥꯅ ꯑꯧ ꯁꯥꯔ ꯌꯥꯎꯖꯔꯛꯏ ꯄꯨꯔꯦꯝꯕꯅ ꯂꯩꯅꯥꯗ ꯌꯦꯡꯖꯔꯛꯏ ꯃꯤꯠꯆꯥꯟꯅꯔꯗꯨꯅ ꯂꯩꯅꯥꯅ ꯔꯤꯅꯥꯗ ꯂꯥꯛꯑꯣ ꯆꯠꯂꯁꯦ ꯄꯨꯔꯦꯝꯕꯅ ꯂꯩꯅꯥꯗꯤ ꯋꯥꯒ ꯑꯃꯠꯇ ꯉꯥꯡꯗꯦ ꯏꯁꯥ ꯅꯨꯡꯉꯥꯏꯇꯕ꯭ꯔꯣ ꯂꯩꯅꯥꯅ ꯌꯥꯝ ꯍꯩꯅꯤꯡꯗꯅ ꯇꯟꯅ ꯈꯨꯝꯂꯛꯏ ꯀꯩꯁꯨ ꯇꯧꯗꯦꯗ ꯁꯥꯔ ꯑꯩ ꯏꯆꯥꯅꯨꯄꯤꯅ ꯉꯥꯏꯔꯝꯃꯅꯤ ꯈꯟꯕꯗ ꯋꯥ ꯉꯥꯡꯕ ꯀꯥꯎꯕꯅꯤ ꯄꯨꯔꯦꯝꯕ ꯔꯤꯅꯥ ꯅꯣꯛꯃꯤꯟꯅꯔꯛꯏ ꯄꯨꯔꯦꯝꯕꯅ ꯐꯔꯦ ꯆꯠꯂꯣꯀꯣ ꯑꯗꯨꯗꯤ ꯔꯤꯅꯥꯅ ꯍꯣꯏ ꯁꯥꯔ ꯑꯁꯤ ꯍꯥꯏꯔꯝꯂꯗꯨꯅ ꯃꯥꯒꯤ ꯒꯥꯔꯤ ꯏꯟꯊꯣꯔꯛꯇꯨꯅ ꯊꯧꯔꯛꯂꯤ ꯅꯨꯡꯁꯤ ꯗꯤꯄꯥꯔꯠꯃꯦꯟꯇꯦꯜ ꯁ꯭ꯇꯣꯔ ꯊꯥꯕ ꯃꯄꯥꯗꯨꯗ ꯈꯥꯝꯂꯗꯨꯅ ꯆꯪꯂꯛꯏ ꯃꯊꯪ ꯄꯣꯠ ꯁꯨꯝ ꯌꯦꯡꯂꯗꯨꯅ ꯃꯥꯅ ꯂꯩꯒꯦ ꯈꯜꯂꯤꯕ ꯄꯣꯠꯇꯨ ꯇꯥꯞ ꯄꯥꯏꯗꯨꯅ ꯌꯦꯡꯂꯤꯉꯩꯗ ꯅꯨꯄꯥ ꯑꯃꯅ ꯈꯪꯍꯧꯗꯅ ꯍꯥꯏꯔꯛꯂꯝꯃꯤ ꯏꯆꯥꯒꯤꯔꯣ ꯁꯤꯃꯗꯤ ꯑꯩꯅ ꯂꯩꯖꯕꯒꯤ ꯑꯌꯥꯕ ꯄꯤꯕꯤꯌꯨ ꯅꯨꯄꯥ ꯑꯗꯨꯅ ꯇꯧꯔꯛꯂꯤꯕꯗꯨ ꯎꯕꯗ ꯂꯩꯅꯥꯅ ꯔꯤꯅꯥꯒꯤ ꯃꯈꯨꯠ ꯇꯥꯞ ꯄꯥꯏꯔꯗꯨꯅ ꯂꯥꯛꯑꯣ ꯔꯤꯅꯥ ꯆꯠꯂꯁꯤ ꯀꯣꯟꯅ ꯂꯩꯔꯁꯦ ꯔꯤꯅꯥꯅ ꯀꯩꯅꯣ ꯉꯥꯎꯔꯕꯣ ꯅꯪꯕꯣ ꯉꯥꯏꯈꯣꯍꯦ ꯂꯩꯅꯥꯅ ꯉꯥꯏꯍꯧꯔꯣ ꯅꯪ ꯑꯩ ꯆꯠꯂꯒꯦ ꯍꯥꯏꯔꯝꯂꯒ ꯂꯩꯅꯥ ꯆꯠꯈ꯭ꯔꯦ ꯔꯤꯅꯥꯁꯨ ꯄꯣꯠꯇꯨ ꯂꯩꯔꯒ ꯑꯗꯨꯝ ꯂꯥꯛꯅꯕ ꯇꯧꯍꯧꯏ ꯃꯦꯝꯆꯥꯅ ꯊꯣꯏꯕꯤꯁꯅꯥ ꯅꯃꯥꯗꯨꯕꯨ ꯍꯜꯂꯛꯇ꯭ꯔꯤꯕꯣ ꯃꯈꯣꯟ ꯇꯥꯗꯦꯅꯦ ꯊꯣꯏꯕꯤꯁꯅꯥꯅ ꯍꯣꯏ ꯕꯣꯕꯣ ꯂꯥꯛꯇ꯭ꯔꯤꯌꯦ ꯃꯦꯝꯆꯥꯅ ꯂꯥꯛꯑꯅꯤ ꯀꯩꯗꯧꯔꯤꯅꯣ ꯅꯪꯕꯣ ꯊꯣꯏꯕꯤꯁꯅꯥꯅ ꯕꯣꯕꯣ ꯑꯩ ꯁ꯭ꯀꯨꯜꯒꯤ ꯍꯣꯝꯋꯥꯔꯛ ꯇꯧꯔꯝꯕꯅꯦ ꯃꯦꯝꯆꯥꯅ ꯃꯔꯝ ꯃꯣꯛꯏꯗ ꯏꯁꯨꯗꯤ ꯅꯪꯕꯨ ꯀꯩꯀꯩ ꯆꯥꯔꯒꯦ ꯊꯣꯏꯕꯤꯁꯅꯥꯅ ꯀꯩꯝꯇ ꯆꯥꯗ꯭ꯔꯤꯌꯦ ꯕꯣꯕꯣ ꯃꯃꯥ ꯂꯥꯛꯑꯒ ꯆꯥꯗꯣꯏꯅꯦ ꯃꯦꯝꯆꯥꯅ ꯅꯅꯦꯗ ꯀꯩ ꯂꯩꯒꯦ ꯍꯪꯂꯨꯒꯦ ꯏꯁꯨꯒꯤ ꯆꯥꯅꯕ ꯊꯣꯏꯕꯤꯁꯅꯥꯅ ꯍꯪꯒꯅꯣ ꯕꯣꯕꯣ ꯑꯩ ꯂꯥꯝꯗꯤꯌꯦ ꯃꯃꯥꯅ ꯇꯤꯐꯤꯟ ꯃꯌꯥꯝ ꯍꯥꯞꯄꯤꯌꯦ ꯃꯦꯝꯆꯥꯅ ꯑꯣ ꯐꯔꯦ ꯑꯗꯨꯗꯤ ꯕꯣꯕꯣ ꯉꯥꯏꯕꯤꯒꯦꯀꯣ ꯊꯣꯏꯕꯤꯁꯅꯥꯅ ꯕꯣꯕꯣ ꯃꯃꯥꯒꯤ ꯒꯥꯔꯤ ꯃꯈꯣꯟ ꯇꯥꯔꯤꯌꯦ ꯃꯃꯥ ꯂꯥꯛꯑꯦ ꯕꯣꯕꯣ ꯃꯦꯝꯆꯥꯅ ꯃꯥꯏ ꯆꯪꯖꯔꯛꯑꯁꯅꯤ ꯆꯦꯟꯊꯣꯛꯈ꯭ꯔꯅꯨ ꯇꯨꯁꯟꯅꯕꯅꯤ ꯊꯣꯏꯕꯤꯁꯅꯥꯅ ꯍꯣꯏ ꯕꯣꯕꯣ ꯃꯦꯝꯆꯥꯅ ꯀꯩꯗꯧꯔꯦ ꯉꯁꯤꯗꯤ ꯊꯦꯡꯂꯛꯏꯅ ꯂꯩꯅꯥ ꯇꯞꯅ ꯈꯨꯝꯂꯛꯏ ꯂꯩꯅꯥꯅ ꯏꯃꯥ ꯉꯁꯥꯏ ꯇꯦꯁ ꯇꯧꯕꯒꯤ ꯆꯦ ꯈꯣꯠꯂꯝꯕꯅꯤ ꯑꯗꯨꯒꯤꯅꯤ ꯃꯦꯝꯆꯥꯅ ꯃꯇꯝ ꯆꯥꯅ ꯍꯜꯂꯛꯎ ꯌꯥꯗ꯭ꯔꯣ ꯑꯩꯗꯤꯅꯦ ꯃꯤꯒꯤ ꯋꯥ ꯉꯥꯡꯅꯐꯝ ꯑꯣꯏꯕ ꯏꯀꯥꯏꯖꯩ ꯅꯤꯌꯣꯝ ꯆꯨꯝꯅ ꯆꯠꯂꯣ ꯍꯥꯏꯕꯤꯔꯤꯁꯤꯅꯤ ꯂꯩꯅꯥ ꯅꯨꯡꯉꯥꯏꯇꯕ ꯁꯥꯎꯅꯤꯡꯕꯒ ꯂꯣꯏꯅꯅ ꯈꯨꯝꯂꯛꯏ ꯂꯩꯅꯥꯅ ꯏꯃꯥ
ꯑꯩ ꯉꯁꯤ ꯐꯥꯎꯕꯗ ꯃꯤꯅ ꯏꯊꯛꯇ ꯋꯥ ꯉꯥꯡꯅꯒꯗꯕ ꯊꯕꯛ ꯇꯧꯗ꯭ꯔꯤ. ꯑꯩ ꯊꯕꯛ ꯆꯠꯂꯔꯣꯏꯒꯦ ꯏꯃꯥ. ꯏꯃꯥꯅ ꯊꯥꯛꯄꯤꯔꯣ. ꯃꯦꯝꯆꯥꯅ ꯅꯌꯥꯝꯕ ꯅꯅꯝꯃ ꯃꯆꯥꯅꯦ ꯀꯩꯅꯦ ꯊꯥꯛꯄꯁꯤꯐꯥꯎ ꯉꯝꯗ꯭ꯔꯀꯥꯟꯁꯤꯗ ꯀꯔꯤꯒꯤ ꯊꯥꯛꯇꯣꯏꯕ ꯅꯪꯗꯤ? ꯉꯝꯅꯕ ꯍꯣꯠꯅꯧ. ꯅꯤꯌꯣꯝ ꯆꯨꯝꯃꯨ ꯍꯥꯏꯕꯅꯤ ꯑꯩꯗꯤ. ꯂꯩꯅꯥꯅ ꯏꯃꯥ, ꯀꯥꯟꯂꯦꯐꯨ ꯀꯥꯟꯗ꯭ꯔꯦꯐꯨ ꯑꯗꯨꯗꯤ ꯀꯥꯟꯊꯣꯛꯄ ꯇꯥꯕꯅꯤ. ꯃꯤꯒꯤ ꯃꯋꯥ ꯑꯩꯅ ꯃꯋꯥ ꯁꯨꯛꯂꯧ ꯂꯧꯕꯤꯗꯦ. ꯇꯧꯒꯗꯕ ꯑꯩꯅ ꯇꯧꯗ꯭ꯔꯒ ꯂꯣꯏꯔꯦ. ꯇꯟꯖꯥ ꯑꯁꯤꯗ ꯃꯄꯥꯟꯗꯒꯤ ꯃꯤ ꯂꯩꯕ꯭ꯔꯣ? ꯂꯩꯅꯥ, ꯃꯤ ꯂꯩꯕ꯭ꯔꯣ? ꯍꯥꯏꯗꯨꯅ ꯀꯧꯔꯛꯏ. ꯊꯣꯏꯕꯤꯁꯅꯥꯅ ꯃꯃꯥ, ꯃꯤ ꯂꯥꯛꯄ ꯃꯥꯜꯂꯦ, ꯑꯩ ꯌꯦꯡꯉꯨꯒꯦꯀꯣ. ꯔꯤꯅꯥꯅ ꯕꯦꯝꯃ, ꯃꯃꯥꯗꯤ? ꯊꯣꯏꯕꯤꯁꯅꯥꯅ ꯂꯩꯌꯦ ꯅꯦꯅꯦ, ꯃꯦꯝꯆꯥ ꯊꯣꯛꯂꯛꯇꯨꯅ. ꯏꯕꯦꯝꯃ ꯂꯥꯛꯂꯤꯕ꯭ꯔꯥ? ꯆꯪꯉꯛꯎ, ꯀꯥꯈꯠꯂꯛꯎ. ꯔꯤꯅꯥꯅ ꯏꯃꯥ, ꯑꯩ ꯌꯨꯝꯗꯒ ꯆꯪꯂꯨꯗ꯭ꯔꯤ. ꯕꯦꯝꯃꯒꯤ ꯕꯣꯇꯜ ꯀꯥꯏꯔꯤꯗꯨꯗ ꯂꯩꯕꯤꯔꯛꯄꯅꯤ, ꯄꯤꯔꯝꯒꯦꯅ ꯆꯪꯉꯛꯄꯅꯤ ꯏꯃꯥ. ꯃꯦꯝꯆꯥꯅ ꯍꯩꯃꯥ, ꯀꯩꯗꯧꯕꯩ ꯂꯩꯔꯨꯏꯅꯣ? ꯃꯃꯥꯅ ꯂꯩꯖꯒꯗꯧꯗꯨꯕꯨ. ꯆꯪꯉꯣ ꯆꯪꯉꯣ, ꯏꯃꯨꯡꯗ ꯂꯩꯕꯅꯤ. ꯔꯤꯅꯥꯅ ꯕꯦꯝꯃ ꯂꯥꯛꯑꯣ, ꯃꯃꯥꯒꯤ ꯃꯅꯥꯛꯇ ꯆꯪꯉꯨꯁꯦ. ꯊꯣꯏꯕꯤꯁꯅꯥ ꯃꯃꯥ, ꯅꯤꯅꯦ ꯔꯤꯅꯥ ꯂꯥꯛꯑꯦ ꯇꯨ. ꯔꯤꯅꯥꯅ ꯕꯦꯝꯃ, ꯁꯦ ꯅꯤꯅꯦ ꯆꯠꯂꯒꯦ. ꯂꯩꯅꯥ, ꯑꯩꯁꯨ ꯆꯠꯂꯒꯦ, ꯊꯦꯡꯉꯦ, ꯍꯌꯦꯡ ꯊꯦꯡꯅꯔꯁꯤꯀꯣ. ꯂꯩꯅꯥꯅ ꯆꯥ ꯊꯛꯈꯤꯁꯤꯗꯅ. ꯔꯤꯅꯥꯅ ꯌꯥꯔꯦꯍꯦ, ꯊꯦꯡꯉꯦ, ꯇꯨꯏꯁꯟꯒꯤ ꯑꯉꯥꯡꯁꯤꯡ ꯂꯥꯛꯅꯔꯝꯃꯅꯤ. ꯂꯩꯅꯥꯅ ꯍꯣꯏ ꯍꯣꯏ, ꯆꯠꯂꯣ ꯑꯗꯨꯗꯤ, ꯑꯩꯁꯨ ꯆꯠꯇꯣꯏꯅꯤ. ꯊꯣꯏꯕꯤꯁꯅꯥ ꯅꯦꯅꯦ ꯔꯤꯅꯥ, ꯊꯦꯡꯀ꯭ꯌꯨ. ꯁꯣꯝꯗ ꯉꯥꯟꯕ ꯂꯩꯅꯥꯒꯤ ꯃꯕꯨꯡꯅꯤ. ꯃꯍꯥꯛ ꯊꯕꯛ ꯑꯃꯠꯇ ꯁꯨꯗꯅ ꯅꯣꯡ ꯉꯥꯟꯕꯗꯒꯤ ꯅꯨꯃꯤꯠ ꯇꯥꯕ ꯐꯥꯎ ꯂꯩꯀꯥꯏꯒꯤ ꯍꯦꯟꯗꯣꯔꯛꯄ ꯑꯉꯥꯡ ꯑꯍꯜ ꯂꯣꯏꯅꯃꯛ ꯄꯨꯟꯁꯤꯟꯗꯨꯅ ꯌꯨ ꯈꯔ ꯊꯛ, ꯒꯟꯖꯥ ꯈꯔ ꯊꯛ ꯂꯩꯕ ꯃꯤꯑꯣꯏꯅꯤ. ꯄꯩꯁꯥ तानꯕꯒꯤ ꯋꯥꯈꯜ ꯂꯩꯇꯦ. ꯃꯄꯥꯒꯤ ꯄꯦꯟꯁꯟ ꯐꯪꯂꯛꯄꯗꯨꯗ ꯎꯗꯨꯅ ꯂꯩꯕ ꯃꯤꯑꯣꯏꯅꯤ. ꯉꯥꯟꯕꯅ ꯁꯨꯅꯤꯇꯥ, ꯆꯥꯛ ꯂꯣꯏꯔꯕꯣ? ꯁꯨꯅꯤꯇꯥꯅ ꯂꯣꯏꯗ꯭ꯔꯤ, ꯂꯣꯏꯗꯧꯔꯦ, ꯑꯉꯥꯡ ꯆꯥꯛ ꯂꯥꯝꯃꯦꯅ ꯏꯜꯂꯝꯃꯤꯅꯤ. ꯉꯥꯟꯕꯅ ꯀꯩ ꯏꯟꯁꯥꯡ ꯊꯣꯡꯒꯦ? ꯁꯨꯅꯤꯇꯥꯅ ꯍꯪꯒꯥꯝ ꯊꯣꯡꯂꯝꯕꯅꯤ, ꯊꯨꯝ ꯊꯥꯛꯆꯜꯂꯒ ꯃꯨꯊꯠꯂꯝꯃꯣ ꯌꯥꯔꯅꯤ. ꯉꯥꯟꯕꯅ ꯆꯥꯛꯀ ꯏꯟꯖꯥꯡꯒꯗꯔꯣ, ꯑꯇꯩ ꯀꯩꯝ ꯌꯥꯎꯗ꯭ꯔꯣ? ꯁꯨꯅꯤꯇꯥꯅ ꯃꯣꯔꯣꯛ ꯃꯦꯠꯀꯦꯅ ꯉꯥꯔꯤ ꯉꯥꯟꯈꯤꯕꯅꯤ. ꯉꯥꯟꯕꯅ ꯆꯥꯛ ꯐꯖꯅ ꯆꯪꯗꯣꯔꯤꯗ. ꯁꯨꯅꯤꯇꯥꯅ ꯆꯪꯗ꯭ꯔꯒ ꯇꯣꯛꯑꯣꯍꯦ. ꯉꯥꯟꯕꯅ ꯀꯗꯥꯏ? ꯑꯉꯥꯡ ꯆꯥꯛꯇꯣ ꯑꯩ ꯏꯜꯂꯒꯦ, ꯅꯪ ꯂꯣꯏꯁꯜꯂꯨꯔꯣ ꯆꯥꯛꯇꯣ, ꯑꯩ ꯕꯤꯠ ꯂꯩꯇ꯭ꯔꯦ ꯅꯣꯏ ꯏꯟꯖꯥꯡꯗꯣ. ꯁꯨꯅꯤꯇꯥꯅ ꯍꯣ ꯂꯣꯏꯖꯔꯦ, ꯏꯟꯕꯤꯔꯅꯨ, ꯆꯥꯛꯇꯣ ꯑꯩ ꯑꯗꯨꯝ ꯂꯣꯏꯁꯤꯟꯖꯔꯒꯦ, ꯌꯥꯅꯤ, ꯄꯣꯊꯥꯕꯤꯌꯣ. ꯉꯥꯟꯕꯅ ꯑꯩꯈꯣꯏ ꯂꯩꯅꯥ ꯍꯣꯏꯒꯤ ꯀꯔꯤ ꯊꯣꯡꯒꯦ ꯑꯝꯇ ꯍꯪꯉꯨꯗꯅ. ꯁꯨꯅꯤꯇꯥꯅ ꯉꯝꯖꯔꯔꯣꯏ, ꯅꯪ ꯍꯪꯉꯨꯆꯣ ꯀꯩꯅꯣ. ꯁꯣꯝꯗ ꯃꯉꯥꯜ ꯊꯦꯡꯖꯤꯜꯂꯛꯑꯦ ꯍꯥꯏꯗꯨꯅ ꯗꯨꯀꯥꯟ ꯊꯣꯡ ꯂꯣꯟꯖꯜꯂꯗꯨꯅ ꯃꯌꯨꯝꯗ ꯆꯪꯅꯕ ꯍꯣꯠꯅꯔꯝꯃꯤ. ꯃꯉꯥꯜ ꯃꯁꯥꯒꯤ ꯂꯩꯀꯥꯏꯗ ꯀꯝꯄ꯭ꯌꯨꯇꯔꯒꯤ ꯗꯨꯀꯥꯟ ꯍꯥꯡꯖꯕꯅꯤ. ꯂꯝꯕꯤꯗ ꯆꯠꯅ ꯆꯠꯅ ꯃꯉꯥꯜꯅ ꯐꯣꯟ ꯌꯦꯡꯂꯒ ꯃꯉꯥꯜꯅ ꯑꯦꯛꯁꯦꯞꯀ ꯇꯧꯔꯛꯑꯝꯗꯦꯅꯦ, ꯌꯥꯝ ꯄꯣꯡꯉꯤ ꯃꯁꯤ ꯅꯨꯄꯤꯁꯦ, ꯃꯦꯁꯦꯖ ꯗꯥꯏꯔꯦꯛ ꯊꯥꯖꯤꯟꯒꯦꯀꯣ. ꯇꯟꯖꯥꯗꯨꯗ ꯃꯃꯥꯟꯅꯕ ꯕꯔꯨꯟꯅ ꯈꯨꯗꯤ ꯊꯤꯕ ꯇꯥꯔꯦꯅꯦ ꯅꯪꯕꯣ, ꯅꯌꯥ ꯌꯥꯎꯔꯔꯣꯏꯅꯦ. ꯃꯉꯥꯜꯅ ꯅꯣꯛꯂꯗꯨꯅ ꯎꯏꯍꯦ ꯅꯪꯁꯨ, ꯉꯁꯥꯏꯈꯩ ꯐꯣꯟ ꯄꯥꯏꯔꯨꯗ꯭ꯔꯦꯅ ꯉꯥꯏꯍꯥꯛ ꯄꯥꯏꯕꯅꯤ. ꯕꯔꯨꯟꯅ ꯉꯥꯏꯍꯥꯛ ꯐꯝꯃꯨꯁꯤꯗꯅ, ꯆꯥꯛ ꯉꯥꯏꯕ ꯑꯣꯏꯅ. ꯃꯉꯥꯜꯅ ꯍꯣꯏ ꯐꯝꯁꯦ, ꯌꯨꯝ ꯆꯪꯂꯨꯔꯒ ꯊꯣꯛꯂꯛꯑꯒꯦ. ꯕꯔꯨꯟꯅ ꯍꯣꯏ ꯆꯪꯉꯨꯔꯣ. ꯁꯣꯝꯗ ꯆꯥꯛ ꯇꯣꯛꯂꯗꯨꯅ ꯂꯩꯅꯥ ꯑꯟꯁꯔ ꯄꯦꯄꯔ ꯈꯣꯠꯂꯝꯃꯤ. ꯊꯣꯏꯕꯤꯁꯅꯥꯁꯨ ꯇꯤꯚꯤ ꯌꯦꯡꯂꯗꯨꯅ ꯂꯩꯔꯤꯉꯩꯗ ꯔꯤꯅꯥ ꯐꯣꯟ ꯇꯧꯔꯛꯂꯝꯃꯤ. ꯂꯩꯅꯥꯅ ꯍꯦꯜꯂꯣ ꯔꯤꯅꯥ, ꯆꯥꯛ ꯆꯥꯔꯕꯣ? ꯔꯤꯅꯥꯅ ꯆꯥꯔꯦ, ꯅꯪꯗꯤ ꯆꯥꯔꯕꯣ? ꯂꯩꯅꯥꯅ ꯆꯥꯔꯦ, ꯀꯩꯗꯧꯔꯝꯃꯤꯅꯣ ꯅꯪꯗꯤ? ꯔꯤꯅꯥꯅ ꯁꯨꯝ ꯆꯥꯛ ꯇꯣꯛꯄꯒꯤ ꯄꯣꯊꯥꯔꯝꯃꯤꯅꯤ. ꯂꯩꯅꯥꯅ ꯑꯣ, ꯄꯣꯊꯥꯔꯣ ꯄꯣꯊꯥꯔꯣ, ꯑꯩꯁꯨ ꯑꯟꯁꯔ ꯄꯦꯄꯔ ꯈꯣꯠꯂꯝꯃꯤꯅꯤ, ꯂꯣꯏꯁꯤꯟꯈꯤꯒꯦꯀꯣ. ꯔꯤꯅꯥꯅ ꯏꯁ, ꯑꯩꯅ ꯀꯩꯅꯣꯝꯇ ꯍꯪꯒꯦ ꯇꯧꯔꯒ. ꯔꯤꯅꯥꯅ ꯍꯪꯂꯛꯀꯗꯧꯕꯗꯨ ꯉꯁꯥꯏ ꯄꯣꯠ ꯂꯩꯒꯦ ꯇꯧꯔꯤꯉꯩꯒꯤ ꯊꯣꯛꯈꯤꯕ ꯊꯧꯗꯣꯛꯇꯨꯅꯤ ꯈꯪꯂꯗꯨꯅ ꯂꯩꯅꯥꯅ ꯔꯤꯅꯥ, ꯑꯩ ꯇꯨꯝꯅꯤꯡꯂꯛꯇꯣꯔꯦ, ꯆꯦꯁꯦ ꯑꯝꯇ ꯂꯣꯏꯁꯤꯟꯈꯤꯒꯦ, ꯊꯝꯂꯒꯦꯀꯣ. ꯔꯤꯅꯥꯅ ꯍꯣꯏ ꯍꯣꯏ, ꯊꯝꯃꯣ ꯊꯝꯃꯣ, ꯒꯨꯗ ꯅꯥꯏꯠ.
ꯒꯨꯗ ꯅꯥꯏꯠ ꯍꯥꯏꯔꯗꯨꯅ ꯐꯣꯟ ꯊꯝꯈ꯭ꯔꯕ ꯃꯇꯨꯡꯗ ꯔꯤꯅꯥ ꯂꯩꯅꯥꯒꯤ ꯋꯥꯈꯜ ꯈꯜꯂꯝꯃꯤ꯫ ꯔꯤꯅꯥꯅ ꯉꯁꯥꯏꯒꯤ ꯅꯨꯄꯥꯗꯨꯕꯨ ꯀꯅꯥ ꯑꯣꯏꯔꯤꯖꯥꯠꯅꯣꯅꯦ? ꯂꯩꯅꯥꯅ ꯑꯩꯅ ꯋꯥ ꯍꯪꯂꯛꯇꯣꯔꯦ ꯈꯪꯗꯅ ꯐꯣꯟꯒ ꯊꯝꯈ꯭ꯔꯤꯁꯤꯕꯣ? ꯑꯁ ꯁꯤꯗꯤ ꯌꯥꯝ ꯈꯪꯅꯤꯡꯂꯦꯕꯣ, ꯍꯌꯦꯡꯗꯤ ꯅꯝꯗꯅ ꯍꯦꯛꯇ ꯍꯪꯂꯒꯦꯀꯣ꯫ ꯔꯤꯅꯥ ꯄꯨꯛꯆꯦꯜ ꯁꯦꯡꯕꯤ, ꯂꯧꯊꯣꯛ ꯂꯧꯀꯣꯏ ꯂꯩꯇꯕꯤ, ꯑꯩꯒꯤ ꯃꯤꯒꯤ ꯈꯥꯏꯗꯕꯤ ꯃꯤꯑꯣꯏꯅꯤ꯫ ꯂꯩꯅꯥꯒ ꯇꯤꯟꯅꯔꯛꯄ ꯆꯍꯤ 4-5 ꯐꯥꯔꯛꯂꯤ꯫ ꯃꯤꯒꯤ ꯅꯨꯡꯉꯥꯏꯇꯕ ꯎꯕ ꯉꯝꯖꯗꯕ ꯂꯩꯁꯥꯕꯤꯅꯤ꯫ ꯁꯣꯝꯗ ꯄꯨꯔꯦꯝꯕ ꯆꯥꯛ ꯇꯣꯛꯂꯗꯨꯅ ꯇꯦꯔꯦꯁꯇ ꯊꯥꯔꯤꯕ ꯆꯤꯌꯔꯗꯨꯗ ꯐꯝꯂꯗꯨꯅ ꯋꯥꯈꯜ ꯈꯜꯂꯝꯃꯤ꯫ ꯄꯨꯔꯦꯝꯕ ꯂꯩꯅꯥꯒꯤꯗꯃꯛ ꯈꯟꯕꯗ ꯌꯥꯝꯅ ꯅꯨꯡꯉꯥꯏꯖꯗꯦ꯫ ꯃꯍꯥꯛꯅ ꯂꯩꯅꯥꯒꯤ ꯃꯐꯝꯗ ꯈꯟꯂꯤꯕꯗꯨ ꯂꯩꯅꯥꯁꯨ ꯃꯤꯑꯣꯏꯕꯅꯤꯅ ꯈꯪꯕꯒꯨꯝ ꯇꯧꯕ, ꯍꯩꯅꯗꯕ ꯃꯑꯣꯡ ꯎꯕꯗ ꯄꯨꯔꯦꯝꯕ ꯍꯦꯟꯅ ꯅꯨꯡꯉꯥꯏꯇꯕ ꯍꯥꯏꯕꯗꯨ ꯑꯣꯏꯔꯦ꯫ ꯄꯨꯔꯦꯝꯕ ꯍꯥꯏ ꯐꯦꯃꯤꯂꯤꯒꯤ ꯃꯤꯑꯣꯏ ꯑꯃꯅꯤ꯫ ꯃꯍꯥꯛ ꯌꯨꯝ ꯄꯥꯟꯗ꯭ꯔꯤ꯫ ꯍꯥꯏꯅꯕ ꯂꯩ, ꯈꯨꯗꯣꯡꯊꯤꯕ, ꯋꯥꯕ ꯅꯪꯂꯛꯇꯕ ꯃꯤꯑꯣꯏ ꯀꯅꯥꯁꯨ ꯌꯥꯎꯔꯝꯂꯣꯏ꯫ ꯄꯨꯔꯦꯝꯕꯁꯨ ꯏꯟꯈꯠꯂꯛꯄ ꯃꯇꯝꯗ ꯐꯪꯈꯤꯕ ꯊꯃꯣꯏꯒꯤ ꯑꯋꯥꯕ ꯆꯩꯅꯥ ꯑꯗꯨꯅ ꯅꯨꯄꯤ ꯑꯣꯏꯕꯤꯁꯤꯡꯕꯨ ꯍꯟꯅ ꯌꯦꯡꯈꯤꯗꯕꯅꯤ꯫ ꯑꯗꯨꯕꯨ ꯍꯟꯗꯛ ꯂꯩꯅꯥꯅ ꯁ꯭ꯀꯨꯜ ꯑꯗꯨꯗ ꯆꯍꯤ ꯈꯔ ꯂꯩꯔꯕꯁꯤꯗꯗꯤ ꯂꯩꯅꯥꯒꯤ ꯃꯁꯥꯃꯛꯀꯤꯅꯤ ꯈꯟꯖꯕ ꯊꯕꯛ ꯂꯩꯊꯣꯛꯇꯕ ꯑꯉꯥꯡꯁꯤꯡꯕꯨ ꯃꯤꯅꯨꯡꯁꯤꯒꯤ ꯃꯤꯠꯌꯦꯡꯒ ꯂꯣꯏꯅꯕꯤꯕꯇ ꯅꯠꯇꯅ ꯑꯉꯥꯡꯁꯤꯡꯅ ꯑꯗꯨꯛꯀꯤ ꯃꯇꯤꯛ ꯌꯥꯕ ꯑꯐꯕ ꯑꯣꯖꯥ ꯑꯃ ꯍꯥꯏꯕꯗꯨ ꯑꯣꯏꯕ, ꯉꯥꯡꯊꯣꯔꯛꯄ ꯋꯥꯉꯥꯡ, ꯁꯦꯠꯇꯣꯔꯛꯄ ꯐꯤꯖꯣꯜ, ꯇꯧꯊꯣꯔꯛꯄ ꯊꯕꯛ, ꯃꯤꯠꯌꯦꯡ ꯅꯥꯌꯦꯡꯅ ꯄꯨꯔꯦꯝꯕꯒꯤ ꯊꯃꯣꯏꯕꯨ ꯍꯨꯈ꯭ꯔꯦ꯫ ꯇꯁꯦꯡꯅ ꯐꯣꯡꯗꯣꯛꯇꯅ ꯂꯩꯕꯅ ꯑꯋꯥꯕ ꯍꯥꯏꯕꯗꯨ ꯑꯣꯏꯔꯦ꯫ ꯑꯗꯨꯅ ꯄꯨꯔꯦꯝꯕꯅ ꯑꯁꯨꯝꯅ ꯈꯟꯂꯛꯂꯝꯃꯤ꯫ ꯍꯦꯔꯥ, ꯅꯨꯄꯥ ꯃꯆꯥꯅꯤ ꯀꯩꯅꯣ, ꯗꯨ ꯑꯣꯔ ꯗꯥꯏꯗ ꯁꯤꯟꯅꯔꯒꯦ, ꯍꯌꯦꯡꯗꯤ ꯑꯩ ꯍꯥꯏꯗꯕ ꯌꯥꯗ꯭ꯔꯦ꯫ ꯍꯥꯏꯐꯦꯠ ꯑꯃꯨꯛ ꯃꯉꯛ ꯅꯣꯟꯈꯠꯂꯒ ꯈꯟꯂꯝꯃꯤ꯫ ꯑꯗꯨꯒ ꯑꯩꯕꯣ ꯈꯣꯟꯊꯤ ꯑꯃꯨꯛ ꯆꯥꯗꯣꯏꯖꯥꯠꯂꯣ? ꯃꯌꯥꯝ ꯃꯃꯥꯡꯗꯒ ꯋꯥ ꯂꯥꯎꯔꯛꯑꯗꯤ ꯀꯝꯗꯧꯕ? ꯑꯁ ꯀꯣꯛꯁꯦ ꯁꯥꯏꯍꯦ꯫ ꯍꯦꯔꯥ, ꯍꯥꯏꯗꯣꯛꯇꯅ ꯂꯩꯕꯒꯤ ꯑꯋꯥꯕꯒ ꯆꯣꯞꯄ ꯏꯀꯥꯏꯕ ꯅꯪꯕꯒꯤ ꯑꯋꯥꯕꯒ ꯀꯔꯝꯕꯅ ꯍꯦꯟꯒꯦ ꯌꯦꯡꯂꯒꯦ꯫ ꯋꯥꯔꯤ ꯑꯁꯤ ꯃꯈꯥ ꯍꯥꯞꯆꯔꯛꯄꯗ ꯃꯇꯦꯡ ꯄꯥꯡꯕꯤꯕ ꯑꯣꯏꯅ ꯆꯦꯅꯦꯜ ꯑꯁꯤꯕꯨ ꯂꯥꯏꯛ, ꯁꯕꯁꯀ꯭ꯔꯥꯏꯕ ꯑꯃꯗꯤ ꯁꯦꯌꯔ ꯇꯧꯕꯤꯗꯨꯅ ꯃꯄꯨꯡ ꯐꯥꯕ ꯆꯦꯅꯦꯜ ꯑꯃ ꯑꯣꯏꯍꯟꯕꯤꯅꯕ ꯆꯦꯅꯦꯜ ꯑꯁꯤꯒꯤ ꯃꯥꯏꯀꯩꯗꯒꯤ ꯑꯃꯗꯤ ꯅꯦꯔꯦꯇꯔ ꯑꯩꯍꯥꯛꯅꯁꯨ ꯍꯥꯏꯖꯔꯤ꯫ ꯃꯈꯥ ꯇꯥꯕ ꯏꯄꯤꯁꯣꯗ ꯉꯥꯏꯃꯤꯟꯅꯁꯤ꯫